ꯁꯤꯗ ꯂꯥꯛꯈꯤꯕꯗꯒꯤ ꯑꯩꯉꯣꯟꯗ ꯁꯤꯀꯦꯜ ꯑꯃꯕꯨ ꯌꯦꯠꯂꯣꯏꯕ ꯑꯉꯥꯡ ꯃꯌꯥꯝꯗꯣ ꯈꯥꯗ ꯑꯃꯨꯛ ꯆꯠꯀꯅꯤ ꯋꯥꯡꯗ ꯑꯃꯨꯛ ꯆꯠꯀꯅꯤ ꯆꯠꯂꯗꯣꯏꯅꯦ ꯑꯁꯣꯝꯗ ꯀꯨꯝꯒꯤꯅꯨꯀꯣ ꯑꯁꯣꯝꯒꯤꯗꯤ ꯂꯨꯔꯝꯒꯅꯤꯀꯣ ꯀꯗꯥꯏꯅꯣ ꯁꯣꯝꯒꯤ ꯂꯥꯏꯕꯥꯅꯤ ꯆꯥꯛ ꯀꯥꯝꯃꯝꯃꯗꯤ ꯅꯪ ꯒ꯭ꯌꯥꯁ ꯁꯛꯇ ꯑꯗꯨꯗ ꯃꯤꯅꯤꯠ 30 ꯃꯤꯅꯤꯠ 30 ꯑꯗꯨ ꯆꯥꯛꯇꯣ ꯌꯥꯝꯕꯅꯤꯅ ꯉꯁꯤꯗꯤ ꯃꯤꯅꯤꯠ 30ꯗꯣ ꯁꯠ ꯆꯠꯁꯤꯔꯛꯑꯣ ꯁꯤ ꯊꯕꯛ ꯑꯦꯛꯇꯤꯡ ꯇꯧꯁꯜꯂꯣ ꯅꯈꯨꯠꯇꯣ ꯇꯤꯒꯥꯡꯅꯦ ꯅꯣꯏꯅꯤ ꯀꯥꯏ ꯆꯠꯂꯤꯅꯣ ꯃꯃꯥꯡ ꯀꯨꯝꯕꯤ ꯂꯥꯏ ꯈꯣꯏꯔꯝ ꯑꯩꯈꯣꯏ ꯈꯨꯠꯇ ꯅꯥꯟꯊꯣꯛꯄꯗꯨ ꯊꯤꯗꯣꯏꯅꯦꯕ